up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ꯫ Good afternoon. Elite TVꯒꯤ taste of cartoon, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯑꯩ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤ ꯍꯥꯏꯔꯤꯕ ꯀꯥꯔꯇꯨꯟꯁꯤ ꯌꯦꯡꯕꯤꯌꯨ꯫ ꯑꯩꯈꯣꯏ ꯍꯟꯗꯛꯇ ꯏꯅꯧ ꯅꯧꯅ ꯑꯩꯈꯣꯏ ꯏꯅꯥꯎ ꯑꯃ ꯗꯌꯥꯅꯟꯗꯅ ꯁꯥꯈꯤꯕ ꯑꯩꯈꯣꯏꯒꯤ ꯔꯣꯕꯣꯠꯇꯨꯅꯤ, ꯑꯗꯨꯒ ꯖꯄꯥꯟꯒꯤ ꯔꯣꯕꯣꯠ ꯑꯃꯒ ꯋꯥꯔꯤ ꯁꯥꯟꯅꯕꯒꯤ ꯁꯤꯟꯅꯦ꯫ ꯑꯗ ꯗꯌꯥꯅꯟꯗꯅ ꯁꯥꯈꯤꯕ ꯔꯣꯕꯣꯠꯇꯨꯅꯦꯅ ꯑꯩꯅ ꯂꯧꯁꯤꯟꯖꯕꯩ ꯋꯥꯅꯤ꯫ ꯍꯥꯏꯔꯤꯕ ꯐꯤꯕꯝꯁꯦ ꯌꯦꯡꯉꯀꯥꯟꯗ ꯑꯗ ꯃꯥꯅ ꯍꯥꯏꯔꯛꯑꯦ, "ꯃꯤꯒꯤ ꯄꯣꯛꯅꯐꯝ ꯂꯝꯗꯝ ꯍꯥꯏꯕꯁꯤ, ꯂꯩꯐꯝ ꯍꯥꯏꯕꯁꯤ ꯌꯥꯝꯅ ꯃꯔꯨ ꯑꯣꯏ꯫ ꯑꯩꯕꯨ ꯁꯥꯕꯤꯔꯤꯕ ꯏꯌꯥꯝꯕꯁꯤ USAꯗ, ꯖꯄꯥꯟꯗ ꯄꯣꯛꯂꯝꯃꯗꯤ ꯅꯍꯥꯟꯅ ꯐꯥꯎꯔꯅꯤ꯫ ꯁꯤꯗꯗꯤ ꯀꯅꯥ ꯑꯃꯠꯇꯅ ꯊꯑꯣꯏꯕꯤꯗꯦꯅ"꯫ ꯅꯍꯥꯟ ꯑꯩꯈꯣꯏ AI ꯇꯧꯔꯀꯥꯟꯗ ꯇꯣꯉꯥꯟ ꯇꯣꯉꯥꯟꯕ ꯂꯦꯡꯒ꯭ꯋꯦꯖ ꯃꯌꯥꯝ ꯑꯃ ꯉꯥꯡꯕ ꯉꯝꯕ ꯑꯗꯨꯒꯨꯝꯕ ꯑꯩꯈꯣꯏ ꯔꯣꯕꯣꯠ ꯑꯃ ꯄꯨꯊꯣꯛꯈꯤꯕ, ꯑꯗꯨꯒꯤ ꯑꯉꯥꯡꯗꯨꯒꯤ ꯈꯜꯂꯛꯑꯀꯥꯟꯗ ꯉꯁꯥꯏꯒꯤ ꯑꯩꯈꯣꯏꯒꯤ ꯇꯥꯃꯣ BVSꯅ, ꯑꯩꯒꯥ BVSꯅ ꯊꯝꯃꯛꯄ ꯀꯥꯔꯇꯨꯟꯅꯤ꯫ ꯑꯗ ꯖꯄꯥꯟꯒꯤ ꯔꯣꯕꯣꯠꯁꯤꯅ ꯍꯥꯏꯔꯛꯑꯦ ꯑꯃꯨꯛ, "ꯑꯗꯨꯅꯤ ꯃꯤꯑꯣꯏꯕꯒꯤ ꯂꯥꯏꯕꯛ ꯍꯥꯏꯔꯤꯁꯦ, ꯑꯩꯈꯣꯏꯒꯤ ꯀꯔꯅꯒꯤ ꯂꯥꯏꯕꯛ, ꯑꯦꯀꯂꯕ꯭ꯌꯒꯤ ꯂꯥꯏꯕꯛ, ꯅꯤꯡꯉꯝꯗꯕ ꯑꯗꯨꯃꯛ ꯈꯥꯡꯈꯤ"꯫ ꯑꯗꯨꯅꯤ ꯑꯩꯈꯣꯏ ꯀꯔꯅꯒꯤꯁꯨ ꯃꯉꯥꯏꯔꯦ, ꯑꯩꯈꯣꯏ ꯑꯦꯀꯂꯕ꯭ꯌꯒꯤꯁꯨ ꯃꯉꯥꯏꯔꯦ, ꯑꯩꯈꯣꯏ ꯃꯥꯒꯤ ꯒꯨꯔꯨ ꯗꯛꯁꯤꯅꯥ ꯄꯤꯌꯨ ꯍꯥꯏꯕꯗ ꯑꯩꯈꯣꯏ ꯈꯨꯠ ꯀꯛꯑꯒ ꯄꯤꯈꯤꯕ ꯑꯗꯨꯒꯨꯝꯕ ꯃꯌꯥꯝ ꯑꯃꯁꯨ ꯂꯩꯈꯤꯕꯅꯤ꯫ ꯑꯗꯨꯅ ꯍꯥꯏꯔꯤꯕ ꯐꯤꯕꯝꯁꯤꯗꯅꯤ ꯑꯩꯈꯣꯏ ꯁꯤꯗꯩꯗ ꯃꯤꯊꯣꯏ ꯃꯤꯍꯦꯟꯕ, ꯍꯩꯊꯣꯏ ꯁꯤꯡꯊꯣꯏꯕ ꯃꯌꯥꯝ ꯑꯃ ꯄꯣꯛꯑꯒꯁꯨ ꯑꯩꯈꯣꯏ ꯃꯈꯣꯏꯕꯨ ꯁꯧꯒꯠꯄꯤꯅꯕ ꯂꯩꯇꯕ, ꯃꯗꯨꯅ ꯃꯔꯝ ꯑꯣꯏꯔꯀꯥꯟꯗ ꯑꯆꯧꯕ ꯑꯋꯥꯕ ꯑꯃ, ꯆꯩꯊꯦꯡ ꯑꯃ ꯊꯦꯡꯅꯩ ꯍꯥꯏꯕ ꯃꯗꯨ ꯎꯠꯅꯕ ꯊꯝꯃꯛꯄ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯍꯥꯏꯁꯤꯗ ꯑꯩꯈꯣꯏ ꯍꯣꯇꯦꯜꯗ ꯆꯥ ꯊꯛꯑꯒ ꯑꯍꯜ ꯑꯅꯤ ꯋꯥꯔꯤ ꯁꯥꯟꯅꯕꯒꯤ ꯁꯤꯟꯅꯤ꯫ ꯑꯣꯟ ꯍꯣꯇꯦꯜ ꯑꯗꯨ ꯊꯥꯔ ꯂꯩꯔꯦ, ꯀꯔꯤ ꯍꯣꯇꯦꯜꯅꯣ ꯃꯃꯤꯡ ꯊꯣꯟꯗꯕꯤꯗ, ꯑꯗꯨꯗ ꯈꯕꯔ ꯄꯥꯔ ꯍꯥꯏꯔꯛꯄꯅꯤ꯫ ꯃꯅꯤꯄꯨꯔꯗ ꯊꯣꯛꯂꯤꯕ ꯏꯔꯥꯡ ꯑꯁꯤ ꯇꯦꯔꯣꯔꯤꯖꯝ ꯅꯠꯇꯦ ꯑꯃꯨꯛ ꯍꯥꯏꯔ ꯃꯥꯜꯂꯦꯅ꯫ ꯑꯗꯨ ꯑꯃꯁꯤꯅ ꯑꯃꯨꯛ ꯈꯨꯝꯃꯦ, ꯃꯥꯏ ꯃꯔꯨꯞꯁꯤꯅ, ꯀꯣꯡꯒ꯭ꯔꯦꯁꯅ ꯄꯥꯏꯔꯛꯂꯒꯅ ꯀꯔꯤ ꯍꯥꯏꯗꯧꯔꯤꯕꯅ꯫ ꯍꯧꯖꯤꯛꯁꯦ ꯑꯗꯨꯝ ꯑꯩꯈꯣꯏ ꯅꯍꯥꯟꯗꯒꯤ ꯑꯩꯈꯣꯏ ꯉꯔꯥꯡꯁꯨ ꯅꯩꯅꯕꯗꯨꯅꯤ꯫ ꯑꯍꯥꯟꯕꯗ ꯑꯩꯈꯣꯏ ꯑꯦꯛꯁꯇꯔꯅꯦꯜ ꯑꯦꯒ꯭ꯔꯦꯁꯟ ꯌꯥꯎꯔꯦ, ꯃꯌꯥꯝ ꯑꯃ ꯇꯧꯗꯅ ꯈꯣꯠꯂꯦꯅ ꯑꯩꯈꯣꯏ ꯄꯥꯔꯂꯥꯃꯦꯟꯗ ꯐꯣꯡꯗꯣꯛꯈ꯭ꯔꯕꯅꯤ꯫ ꯑꯗꯨꯒ ꯅꯍꯥꯟ ꯑꯃꯨꯛ ꯑꯇꯣꯞꯄ ꯑꯃꯒ ꯑꯃꯨꯛ ꯎꯅꯕ ꯑꯃꯗꯅ ꯑꯃꯨꯛ ꯑꯩꯈꯣꯏ ꯃꯁꯤ ꯇꯦꯔꯣꯔꯤꯖꯝꯒꯤ ꯊꯧꯑꯣꯡ ꯅꯠꯇꯦ ꯍꯥꯏꯗꯅ ꯂꯥꯛꯄ꯫ ꯑꯗꯨꯅ ꯉꯥꯏꯍꯥꯛ ꯉꯥꯏꯍꯥꯛꯀꯤ ꯑꯃ ꯑꯃ ꯍꯥꯏꯕ ꯑꯃ ꯄ꯭ꯔꯖꯥꯗ ꯀꯟꯐ꯭ꯌꯨꯖꯟ ꯂꯩꯕꯗꯨꯅꯤ꯫ ꯑꯗꯨꯅ ꯃꯥꯅ ꯍꯥꯏꯔꯤꯅꯦ, ꯀꯣꯡꯒ꯭ꯔꯦꯁꯅ ꯄꯥꯏꯔꯛꯂꯒꯅ ꯀꯔꯤ ꯍꯥꯏꯒꯗꯧꯔꯤꯕꯅ꯫ ꯍꯧꯖꯤꯛꯁꯤ ꯑꯗꯨꯝ ꯁꯦꯟꯇꯔꯗ ꯀꯣꯡꯒ꯭ꯔꯦꯁ ꯂꯥꯛꯀꯅꯤ, BJP ꯂꯥꯛꯀꯅꯤ ꯍꯥꯏꯗꯅ ꯃꯨꯛꯅꯕ ꯀꯟꯅ ꯇꯧꯔꯤ꯫ ꯑꯗꯨꯅ ꯑꯩꯈꯣꯏ ꯖꯨꯟꯒꯤ ꯇꯥꯡ 4-5ꯁꯤꯗꯗꯤ ꯆꯞ ꯆꯥꯕ ꯑꯃ ꯈꯪꯒꯅꯤ, ꯀꯅꯥ ꯀꯔꯝꯕ ꯁꯔꯀꯥꯔ ꯂꯥꯛꯀꯗꯒꯦ ꯍꯥꯏꯕꯗꯨ꯫ ꯇꯣꯉꯥꯟ ꯇꯣꯉꯥꯟꯕ ꯑꯦꯂꯤꯒꯦꯁꯟ ꯃꯌꯥꯝ ꯑꯃ ꯂꯩꯕ, ꯒ꯭ꯌꯥꯁꯀꯤ ꯃꯃꯜ ꯍꯦꯟꯒꯠꯂꯦ, ꯊꯥꯎꯒꯤ ꯃꯃꯜ ꯍꯦꯟꯒꯠꯂꯦ ꯍꯥꯏꯕ ꯇꯣꯉꯥꯟ ꯇꯣꯉꯥꯟꯕ ꯃꯌꯥꯝ ꯑꯃ ꯐꯣꯡꯗꯣꯛꯄ ꯃꯌꯥꯝ ꯑꯃꯁꯨ ꯂꯩ꯫ ꯑꯗꯨꯅ ꯃꯗꯨꯒꯤ ꯆꯞ ꯆꯥꯕ ꯋꯥꯍꯪꯒꯤ ꯄꯥꯎꯈꯨꯝꯗꯨ ꯑꯩꯈꯣꯏ ꯁꯣꯏꯗꯅ ꯈꯪꯉꯒꯅꯤ ꯍꯥꯏꯕ ꯋꯥꯐꯝꯗꯨꯅꯤ꯫ ꯌꯥꯝꯅ ꯐꯖꯕ ꯁꯤꯁꯨ ꯑꯩꯈꯣꯏꯒꯤ ꯀꯩꯅꯣꯅꯦꯅ ꯊꯝꯖꯒꯦ꯫ ꯃꯊꯪꯗ ꯂꯩꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯄꯣꯛꯅꯐꯝꯒꯤ ꯕꯥꯂꯣꯍꯦꯁꯤꯗ ꯌꯦꯡꯕꯤꯌꯨ, ꯃꯣꯏ ꯋꯥꯔꯤ ꯁꯥꯟꯅꯕꯅꯦ ꯁꯤꯗꯩꯗ꯫ ꯃꯁꯤꯁꯨ ꯐꯝꯃꯒ, ꯑꯗꯩꯗ ꯁꯔꯀꯥꯔꯅ ꯁꯤꯐꯥꯏ ꯃꯌꯥꯝ ꯊꯥꯖꯤꯟꯗꯨꯅ ꯃꯐꯝ ꯃꯐꯝꯗ ꯊꯝꯈ꯭ꯔꯦꯌꯦꯅ ꯋꯥꯔꯤ ꯁꯥꯟꯅꯕꯅꯦ꯫ ꯑꯗꯩꯗ ꯑꯃ, ꯀꯔꯤꯅꯣ, ꯆꯍꯤ ꯐꯥꯔ ꯀꯥꯟꯁꯤꯗ ꯗꯕꯜ ꯏꯟꯖꯤꯟ ꯁꯔꯀꯥꯔꯅ ꯂꯥꯎꯈꯤꯕꯗꯣ ꯁꯨꯃꯥꯏꯅ ꯇꯧꯕꯁꯤꯔꯣ ꯍꯥꯟꯅ? ꯑꯗꯨꯅ ꯍꯧꯖꯤꯛꯁꯤ ꯌꯦꯡꯉꯨ, ꯁꯔꯀꯥꯔꯅ ꯍꯥꯏꯔꯦ ꯁꯤꯐꯥꯏ ꯃꯌꯥꯝ ꯊꯥꯖꯤꯟꯗꯅ ꯃꯐꯝ ꯃꯐꯝꯗ ꯊꯝꯈ꯭ꯔꯦ ꯍꯥꯏꯕꯒꯤ꯫ ꯑꯗꯨꯅ ꯍꯧꯖꯤꯛ ꯐꯥꯎꯕꯗ ꯆꯍꯤ ꯑꯃ ꯍꯦꯜꯂꯕꯅꯤ, ꯂꯥꯟꯁꯤ ꯂꯦꯞꯄ ꯉꯝꯗꯕꯅꯤ, ꯇꯣꯉꯥꯟ ꯇꯣꯉꯥꯟꯕ ꯃꯁꯤꯅ ꯑꯆꯧꯕ ꯆꯩꯊꯦꯡ ꯑꯃ ꯄꯤꯔꯕꯅꯤ, ꯃꯤꯑꯣꯏ ꯀꯌꯥ ꯑꯃ ꯁꯤꯈ꯭ꯔꯕꯅꯤ, ꯌꯨꯝ ꯀꯩ ꯀꯌꯥ ꯑꯃ ꯃꯥꯡ ꯇꯥꯛꯈ꯭ꯔꯕꯅꯤ꯫ ꯍꯧꯖꯤꯛ ꯂꯥꯟꯖꯦꯟꯅꯔꯒ ꯃꯤ 60,000ꯒꯤ ꯃꯊꯛꯇ ꯂꯩꯔꯤꯕꯅꯤ꯫ ꯁꯨꯐꯝ ꯅꯣꯝꯐꯝ ꯂꯩꯇꯕ ꯈꯨꯗꯤꯡꯃꯛꯇ ꯍꯧꯖꯤꯛꯁꯤ ꯑꯣꯟꯇꯔꯄ꯭ꯔꯤꯅꯔ ꯃꯌꯥꯝ ꯑꯃ ꯁꯤꯔꯕꯅꯤ꯫ ꯍꯧꯖꯤꯛꯁꯤ ꯑꯗꯨꯅ ꯊꯔꯥꯛ ꯊꯔꯥꯛ ꯌꯥꯜꯂꯒ ꯂꯩꯕ ꯃꯌꯥꯝ ꯑꯃꯁꯨ ꯌꯥꯎꯔꯤꯕꯅꯤ꯫ ꯑꯗꯨꯒꯤ ꯐꯤꯕꯝꯁꯤꯗꯅꯤ꯫ ꯑꯗꯨꯅ ꯀꯔꯤꯅꯣ ꯇꯧꯔꯤꯕ ꯁꯔꯀꯥꯔꯁꯤꯅ, ꯀꯩꯅꯣ ꯇꯧꯔꯤꯁꯤꯕꯨ ꯍꯥꯏꯗꯅ ꯑꯩꯈꯣꯏꯗ ꯄꯦꯟꯗꯕꯒꯤ ꯄꯣꯠ ꯑꯃꯈꯛ ꯂꯩꯕꯗꯣ ꯑꯗꯨꯅꯤ ꯁꯤꯗꯩꯗ ꯎꯠꯂꯤꯕ꯫ ꯁꯤꯁꯨ ꯌꯥꯝ ꯐꯖꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯁꯤꯅ ꯑꯩꯈꯣꯏ ꯅꯥꯔꯣꯜ ꯊꯧꯗꯥꯡꯒꯤ ꯑꯁ, ꯉꯥꯛꯄꯤꯒꯅꯤ, ꯍꯨꯌꯦꯟ ꯂꯥꯟꯄꯥꯎꯒꯤ ꯑꯁ ꯂꯣꯏꯔꯦ ꯍꯥꯏꯕꯗꯨꯅꯤ꯫ ꯑꯁ ꯂꯣꯏꯔꯦ ꯁꯤꯗ ꯌꯦꯡꯕꯤꯌꯨ, ꯃꯌꯥꯝ, ꯄꯕ꯭ꯂꯤꯛ ꯃꯌꯥꯝ ꯃꯃꯥꯡꯗ ꯋꯥ ꯉꯥꯡꯕꯅꯤ꯫ ꯑꯗꯒꯤ ꯅꯦꯇꯥ ꯍꯥꯏꯇꯥꯔꯦ, ꯑꯩꯈꯣꯏꯅ ꯅꯦꯍꯔꯨ ꯇꯨꯄꯤ ꯅꯠꯇ꯭ꯔꯒ ꯃꯁꯤ ꯎꯞꯄꯒꯗꯤ ꯑꯩꯈꯣꯏ ꯂꯧꯅꯔꯛꯄꯗꯨꯅ, "ꯑꯁ, ꯊꯣꯡ ꯑꯁꯤ ꯀꯅꯥꯅ ꯁꯥꯏ? ꯑꯩꯅ ꯅꯠꯇ꯭ꯔꯥ?" ꯍꯥꯏꯅ ꯍꯥꯏꯕꯅꯤꯗ꯫ ꯃꯌꯥꯝꯅ ꯈꯨꯝꯃꯦ, ꯁꯥꯔꯅ ꯁꯥꯕ ꯅꯠꯇꯦ, ꯁꯤꯟꯃꯤ ꯃꯌꯥꯝꯅ ꯁꯥꯕꯅꯦꯅ꯫ ꯆꯨꯝꯃꯤꯅꯦ, ꯑꯩꯈꯣꯏ ꯃꯃꯤꯡꯒꯤꯕꯨꯗꯤ ꯃꯥꯅ ꯂꯧꯊꯔꯛꯄ, ꯋꯥꯔꯛ ꯑꯣꯔꯗꯔ ꯀꯔꯤ ꯀꯔꯥ ꯂꯧꯊꯔꯛꯄ ꯈꯣꯠꯄ ꯇꯧꯕ, ꯑꯗꯨꯒ ꯁꯥꯕꯗꯨꯗꯤ ꯁꯤꯟꯃꯤꯁꯤꯡꯅ ꯁꯥꯕ ꯉꯥꯛꯇꯅꯤ꯫ ꯍꯧꯖꯤꯛꯀꯤ ꯇꯥꯖ ꯃꯍꯜ ꯐꯥꯎꯔꯤꯕ ꯃꯌꯥꯝꯁꯤꯗꯤ ꯑꯗꯨꯅꯤ꯫ ꯑꯗꯨꯅ ꯇꯥꯖ ꯃꯍꯜ ꯁꯥꯕ ꯀꯥꯡꯕꯨꯁꯤꯡ ꯑꯇꯣꯞꯄ ꯑꯃꯨꯛ ꯁꯥꯗꯅꯕ ꯅꯤꯡꯊꯧꯗꯨꯅ ꯃꯈꯣꯏ ꯀꯛꯊꯠꯂꯤꯒ ꯍꯥꯏꯕꯒꯤ ꯇꯣꯉꯥꯟ ꯇꯣꯉꯥꯟꯕ ꯋꯥꯔꯤ ꯃꯌꯥꯝ ꯑꯃ ꯑꯗꯨꯝ ꯂꯩꯕꯗꯨꯅꯤ꯫ ꯑꯗꯨꯅ ꯁ꯭ꯋꯥꯏꯁꯤꯗ ꯑꯩꯈꯣꯏ ꯍꯥꯏꯔꯤꯕ ꯋꯥꯐꯝꯁꯤꯡ ꯑꯁꯤ ꯏꯂꯦꯛꯇꯦꯠ ꯃꯌꯥꯝꯅ ꯍꯥꯏꯔꯤꯕ ꯋꯥꯐꯝꯁꯤꯗꯅꯤ ꯍꯥꯏꯔꯤꯁꯤꯅꯤ꯫ ꯊꯣꯡ ꯑꯁꯤ ꯀꯅꯥꯅ ꯁꯥꯏ? ꯑꯩꯅ ꯅꯠꯇ꯭ꯔꯥ? ꯍꯥꯏꯕꯗꯨꯅ ꯁꯥꯔꯅ ꯁꯥꯕ ꯅꯠꯇꯦ, ꯁꯤꯟꯃꯤ ꯃꯌꯥꯝꯅ ꯁꯥꯕꯅꯦꯅ꯫ ꯅꯣꯛꯁꯨ ꯅꯣꯛꯅꯤꯡꯕ ꯑꯗꯨꯒ ꯑꯁꯦꯡꯁꯨ ꯑꯁꯦꯡꯕ ꯑꯣꯏꯕ ꯄꯥꯎꯈꯨꯝꯗꯨ ꯑꯩꯈꯣꯏ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯁꯤꯗ ꯃꯣꯏ ꯋꯥꯔꯤ ꯁꯥꯟꯅꯔꯦ꯫ ꯃꯌꯥꯝꯁꯦ ꯚꯤꯖꯤꯠ ꯂꯥꯛꯄꯅꯤ꯫ ꯉꯁꯥꯏꯒꯤ ꯍꯟꯗꯛꯀꯤ ꯂꯦꯟꯅ ꯃꯦ 5ꯗ ꯂꯦꯟꯅ ꯑꯃꯥ ꯑꯇꯥ ꯊꯣꯛꯈ꯭ꯔꯕ ꯃꯌꯥꯝꯗꯨꯗ ꯑꯗꯨꯃꯥꯏꯅ ꯍꯥꯏꯔꯦ꯫ "ꯅꯈꯣꯏꯒꯤꯅ ꯀꯌꯥꯝ ꯁꯣꯛꯄ? ꯐꯤꯜ ꯚꯤꯖꯤꯠ ꯂꯥꯛꯄꯅꯤ" ꯑꯅ ꯍꯥꯏꯔꯛꯄꯅꯤ꯫ ꯑꯗ ꯉꯁꯥꯏꯒꯤ ꯌꯨꯝꯕꯨ ꯍꯥꯏꯇꯥꯔꯦ, ꯃꯗꯨ ꯈꯨꯝꯃꯛꯄꯅꯤ, "ꯅꯈꯣꯏꯒꯤ ꯐꯤꯜ ꯚꯤꯖꯤꯠ ꯂꯥꯛꯄ ꯐꯥꯎ ꯅꯣꯡ ꯌꯨꯗꯨꯅ ꯂꯩꯕ ꯌꯥꯕ꯭ꯔꯥ? ꯂꯣꯏꯈ꯭ꯔꯦ, ꯁꯦꯝꯂꯤꯁꯤꯡꯁꯤ ꯑꯣꯏꯅ ꯌꯦꯡꯕꯤꯔꯣꯅ"꯫ ꯑꯗꯨꯅ ꯑꯩꯈꯣꯏ ꯉꯥꯏꯕ ꯉꯝꯗꯕꯅꯤꯅ ꯑꯗꯨꯗꯤ ꯈꯨꯗꯛꯇ ꯄꯤꯕ ꯅꯠꯇꯦ, ꯉꯔꯥꯡꯗꯒꯤꯕꯨ ꯄꯤꯕ ꯍꯧꯔꯤ ꯍꯥꯏꯕ꯭ꯔꯥ ꯉꯁꯤ ꯄꯥꯎꯆꯦꯁꯤꯡꯗ ꯌꯥꯎꯕꯗ꯫ ꯑꯗꯣ ꯉꯁꯥꯏ ꯅꯨꯃꯤꯠ 4, ꯃꯦ 5ꯗꯒꯤꯅꯤ, ꯃꯦ 5ꯗꯒꯤ 6, 7, 8, 9, 10, ꯅꯨꯃꯤꯠꯇ 5ꯅꯤꯁꯤ ꯑꯗꯨꯝ ꯀꯩꯝꯇ ꯇꯧꯗꯅ ꯑꯗꯨꯒꯤ ꯃꯔꯛꯇ ꯑꯃꯨꯛ ꯅꯣꯡ ꯇꯥꯁꯟꯕ ꯑꯃꯨꯛ ꯌꯥꯎꯈꯤꯕꯅꯤ꯫ ꯑꯗꯨꯅ ꯃꯗꯨ ꯉꯥꯏꯕ ꯌꯥꯗꯕꯅꯤꯅ ꯃꯥꯒꯤ ꯂꯩꯖ ꯂꯩꯖꯕ ꯃꯌꯥꯝꯗꯨꯅ ꯁꯦꯝꯖꯤꯟ ꯁꯥꯖꯤꯟꯈꯤꯕ ꯉꯥꯛꯇꯅꯤ꯫ ꯑꯗꯨꯅ ꯅꯣꯏꯅ ꯐꯤꯜ ꯚꯤꯖꯤꯠ ꯆꯠꯂꯀꯥꯟꯗ ꯃꯥ ꯁꯦꯝꯈꯤꯕꯗꯣ ꯀꯌꯥꯅꯣ, ꯑꯗꯨꯒꯤ ꯀꯣꯝꯄꯦꯟꯁꯦꯁꯟ ꯄꯤꯒꯦꯔꯥ, ꯑꯗꯨ ꯄꯤꯒꯦꯔꯥ, ꯀꯩꯅꯣ ꯑꯩꯈꯣꯏ ꯃꯃꯥꯡꯗ ꯍꯥꯏꯅꯔ ꯂꯥꯛꯄꯗꯨꯅꯤ꯫ ꯃꯌꯥꯝ ꯂꯩꯔꯤꯕ ꯃꯌꯥꯝꯁꯤ ꯆꯠꯂꯀꯥꯟꯗ, ꯑꯦꯛꯁꯄꯔꯠ ꯃꯌꯥꯝꯁꯤ ꯂꯩꯔꯤꯕ, ꯏꯟꯖꯤꯅꯤꯌꯥꯔ ꯂꯩꯔꯤ ꯃꯌꯥꯝ ꯆꯠꯂꯀꯥꯟꯗ ꯃꯥꯏꯁꯤꯗ ꯇꯤꯟ ꯚꯥꯟ ꯀꯌꯥ ꯆꯪꯅꯤ, ꯑꯗꯨ ꯆꯪꯅꯤ ꯍꯥꯏꯔꯀꯥꯟꯗ ꯐꯖꯅ ꯇꯧꯕꯤꯔꯒꯗꯤ ꯃꯗꯨꯒꯤ ꯑꯃꯨꯛ ꯏꯕ, ꯐꯣꯝ ꯑꯃꯨꯛ ꯃꯦꯟꯕ, ꯐꯣꯇꯣ ꯑꯃꯨꯛ ꯍꯥꯞꯄ, ꯑꯥꯙꯥꯔ ꯄꯥ, ꯑꯗꯒꯤ ꯂꯩꯔꯤꯕ DC office ꯇꯥꯟꯅ SDCꯗ ꯑꯗꯨ ꯆꯠꯄꯒꯤ ꯑꯆꯧꯕ ꯑꯋꯥꯕ ꯑꯃ ꯑꯣꯏꯈꯤꯕꯒꯤ ꯇꯣꯉꯥꯟ ꯇꯣꯉꯥꯟꯕ ꯈꯣꯜꯂꯥꯎ ꯀꯌꯥꯁꯨ ꯂꯥꯛꯇꯕ ꯅꯠꯇꯦ꯫ ꯑꯗꯨꯅ ꯑꯗꯨꯒꯤ ꯐꯤꯕꯝꯗꯨ ꯎꯔꯀꯥꯟꯗ ꯀꯥꯔꯇꯨꯅꯤꯁꯁꯤꯅ ꯊꯝꯃꯛꯄ ꯑꯗꯨꯝꯕ ꯀꯥꯔꯇꯨꯟꯅꯤꯅ ꯊꯝꯖꯒꯦ꯫ ꯃꯊꯪꯗ ꯂꯩꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯍꯋꯥꯗꯣ ꯂꯩꯔꯥꯡꯗꯣ ꯁꯤꯗ ꯋꯥꯔꯤ ꯁꯥꯟꯅꯔꯦ꯫ ꯃꯌꯥꯝꯁꯤꯅ ꯑꯩꯈꯣꯏꯒꯤ ꯄ꯭ꯔꯖꯥꯁꯤꯡꯅ ꯑꯩꯈꯣꯏꯒꯤ ꯁꯣꯛꯑ ꯄꯜꯂꯒ ꯑꯗꯒꯤ ꯑꯩꯈꯣꯏ ꯃꯟꯇ꯭ꯔꯤ MLA ꯃꯅꯥꯛꯁꯤꯗ ꯂꯥꯛꯄꯅꯦ, ꯃꯇꯦꯡ ꯄꯥꯡꯕꯤꯌꯣꯅ꯫ ꯑꯗ ꯃꯥꯅ ꯍꯥꯏꯕꯅꯤ, "ꯂꯦꯟꯅ ꯊꯣꯝꯕꯗꯕꯨ ꯃꯟꯇ꯭ꯔꯤ ꯑꯩꯈꯣꯏ ꯀꯔꯤ ꯇꯧ ꯍꯥꯏꯕꯅꯣ? ꯇꯨꯄꯤ ꯎꯞꯄꯣ ꯉꯥꯛꯊꯣꯛꯅꯕꯅ"꯫ ꯑꯩꯈꯣꯏꯒꯤ, ꯀꯩ ꯍꯥꯏꯇꯥꯔꯦ, ꯍꯥꯏꯐꯝ ꯈꯪꯉꯛꯇꯕ ꯍꯥꯏꯇꯥꯔꯦꯅꯦ꯫ ꯄ꯭ꯔꯖꯥꯁꯤꯡꯁꯨ ꯋꯥꯕꯒꯤ ꯂꯩꯔꯤꯕ ꯃꯥꯒꯤ ꯏꯂꯦꯛꯇꯦꯠ ꯃꯌꯥꯝꯗ ꯍꯥꯏꯖꯕ ꯂꯥꯛꯄ ꯌꯦꯡꯉꯨ, ꯃꯀꯣꯛꯇꯒ ꯕꯦꯟꯗꯦꯖꯒ ꯌꯦꯛꯑꯒ ꯂꯦꯟꯅ ꯊꯣꯝꯕꯗ ꯁꯣꯛꯄꯒꯤ ꯂꯥꯛꯆꯕꯖꯥꯠꯅꯤ ꯃꯟꯇ꯭ꯔꯤ ꯃꯅꯥꯛꯇꯨꯗ꯫ ꯑꯗ ꯈꯨꯝꯕꯅꯤ, "ꯂꯦꯟꯅ ꯊꯣꯝꯕꯗꯨꯕꯨ ꯃꯟꯇ꯭ꯔꯤ ꯑꯩꯈꯣꯏ ꯀꯩ ꯇꯧ ꯍꯥꯏꯕꯅꯣ? ꯇꯨꯄꯤ ꯎꯞꯄꯣ ꯉꯥꯛꯊꯣꯛꯅꯕꯅ"꯫ ꯊꯤꯅ ꯆꯩꯔ ꯊꯥꯗꯣꯛꯈꯤꯕꯒꯤ ꯃꯑꯣꯡꯅꯤ ꯂꯩꯔꯤꯁꯦ꯫ ꯑꯗꯨꯅ ꯍꯧꯖꯤꯛ ꯑꯋꯥꯕ ꯇꯥꯔꯤꯕ ꯃꯌꯥꯝꯅꯤ꯫ ꯍꯧꯖꯤꯛ ꯌꯨꯝ ꯃꯌꯥꯝ ꯑꯃ ꯍꯧꯖꯤꯛ ꯖꯤꯡꯒ ꯍꯣꯔꯒ ꯃꯌꯥꯝ ꯑꯃ ꯂꯩꯔꯤ꯫ ꯑꯗꯨꯕꯨ ꯂꯥꯏꯕꯛ ꯐꯕ ꯍꯥꯏꯕ ꯇꯥꯔꯦ, ꯉꯁꯤ ꯉꯔꯥꯡꯁꯤ ꯌꯥꯝꯅ ꯑꯀꯟꯕ ꯅꯣꯡ ꯅꯨꯡꯁꯤꯠ ꯇꯧꯕꯗꯨ ꯇꯧꯗ꯭ꯔꯤ꯫ ꯃꯗꯨ ꯇꯧꯔꯒꯗꯤ ꯄꯨꯂꯞ ꯍꯨꯝꯗꯣꯛꯑꯒ ꯄꯨꯈꯤꯕ ꯌꯥꯕꯒꯤ ꯐꯤꯕꯝꯁꯨ ꯂꯩꯔꯤꯕꯅꯤ꯫ ꯑꯗꯨꯅ ꯄ꯭ꯔꯖꯥꯒꯤ ꯏꯂꯦꯛꯇꯦꯗꯅꯤ ꯍꯥꯏꯅ ꯃꯐꯝꯗ ꯍꯥꯏꯖꯕ ꯂꯥꯛꯑꯀꯥꯟꯗ ꯇꯥꯊꯤ ꯇꯥꯊꯤꯅ ꯆꯩꯈꯤꯕꯒꯤ ꯑꯗꯨꯒꯨꯝꯕ ꯁꯤꯟ ꯑꯃꯅꯦꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯃꯌꯥꯝꯁꯦ ꯑꯩꯈꯣꯏ ꯖꯦꯜꯗ ꯂꯩꯕꯒꯤ ꯁꯤꯟ ꯑꯃꯅꯤ꯫ ꯑꯩꯈꯣꯏꯒꯤ VIP ꯃꯌꯥꯝ ꯐꯥꯔꯒ ꯈꯣꯠꯂꯒ ꯑꯆꯧ ꯑꯆꯧꯕ ꯁ꯭ꯀꯦꯝꯗ ꯆꯤꯟꯅꯕꯁꯤꯡꯁꯦ ꯑꯗꯨ ꯃꯥꯅ ꯍꯥꯏꯕꯅꯤ꯫ VIP ꯑꯩꯈꯣꯏꯒꯤꯗꯤ ꯐꯥꯏꯚ ꯁ꯭ꯇꯥꯔ ꯍꯣꯇꯦꯜꯒꯨꯝꯕ, ꯐꯥꯏꯚ ꯁ꯭ꯇꯥꯔꯒꯨꯝꯕꯗ ꯊꯝꯐꯝ ꯊꯣꯛꯇꯕ꯭ꯔꯅꯦꯅ ꯖꯦꯜꯗ ꯊꯝꯕꯗꯣ꯫ ꯑꯗꯨꯅ ꯁꯤꯗꯗꯤ VIP ꯍꯥꯏꯕ ꯂꯩꯇꯦ, ꯑꯃ ꯍꯥꯏꯕ ꯂꯩꯇꯦ꯫ ꯍꯧꯖꯤꯛ ꯑꯔꯕꯤꯟꯗ ꯀꯦꯖꯔꯤꯋꯥꯜ ꯇꯧꯔꯤꯗꯨꯅꯤ, ꯖꯨꯟ 1 ꯐꯥꯎꯗꯤ ꯃꯥꯒꯤ ꯑꯩꯈꯣꯏꯒꯤ ꯒ꯭ꯔꯥꯟ ꯕꯦꯜ ꯄꯤꯈ꯭ꯔꯦ꯫ ꯖꯨꯟ 2ꯗꯒꯤꯗꯤ ꯃꯈꯥ ꯇꯥꯅ ꯀꯩꯅꯣ ꯇꯧꯒꯅꯤ ꯍꯥꯏꯗꯅ ꯔꯤꯄꯣꯔꯠ ꯇꯧꯒꯗꯕꯅꯤ ꯍꯥꯏꯕꯒꯤ ꯀꯣꯔꯠꯅ ꯍꯨꯀꯨꯝꯇ ꯄꯤꯈꯤꯕ ꯂꯩꯕꯗꯨꯅꯤ꯫ ꯑꯗꯨꯅ ꯑꯆꯧ ꯑꯆꯧꯕ ꯍꯨꯔꯥꯟ ꯃꯌꯥꯝ ꯐꯥꯒꯠꯂꯒ ꯃꯣꯏꯁꯨ ꯖꯦꯜꯗ VIP treatment ꯄꯤꯌꯨ, ꯑꯗꯨꯗꯤ ꯌꯥꯔꯣꯏ, ꯆꯞ ꯃꯥꯟꯅꯅꯤ, VIP ꯑꯣꯏꯒꯦꯔꯥ ꯑꯃ ꯑꯣꯏꯒꯦꯔꯥ꯫ ꯑꯗꯨꯅ ꯑꯗꯨꯗ ꯕꯦꯁ ꯇꯧꯕ ꯌꯥꯝ ꯐꯖꯕ ꯁꯤꯁꯨ ꯀꯥꯔꯇꯨꯟꯅꯤ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯁꯦꯇꯔꯗꯦ ꯁꯇꯥꯌꯔꯅ ꯔꯤꯂꯤꯐ ꯀꯦꯝꯞꯇ ꯂꯥꯛꯄꯅꯤ꯫ ꯑꯗꯣ ꯃꯌꯥꯝꯁꯤꯅ ꯃꯇꯦꯡ ꯄꯥꯡꯕꯤꯌꯨ ꯈꯣꯠꯂꯨꯅ ꯉꯁꯥꯏ MLA ꯃꯟꯇ꯭ꯔꯤ ꯂꯥꯛꯀꯥꯟꯗ ꯃꯥꯅ ꯍꯥꯏꯔꯦ, "Now you see how difficult it is. Only few thousands manage my tours earlier now." ꯑꯩꯅ ꯍꯧꯖꯤꯛꯐꯥꯎꯗ ꯇꯣꯉꯥꯟ ꯇꯣꯉꯥꯟ ꯆꯠꯂꯨꯕ ꯃꯇꯝꯁꯤꯗ ꯑꯩꯈꯣꯏ ꯈꯔ ꯈꯛꯇꯅꯤ ꯑꯩꯈꯣꯏꯅ ꯍꯧꯖꯤꯛ ꯃꯦꯟꯈꯠꯄ ꯉꯝꯃꯤꯁꯦ꯫ ꯁ꯭ꯄꯦꯟꯗꯤꯡ ꯂꯥꯛꯁ, ꯂꯥꯛ ꯂꯣꯝꯗ ꯑꯩꯈꯣꯏ ꯄꯩꯁꯥ ꯈꯔꯆꯥꯁꯦ ꯇꯧꯈ꯭ꯔꯀꯥꯟꯗ, ꯑꯗꯨꯅ ꯍꯧꯖꯤꯛ ꯑꯋꯥꯕ ꯃꯌꯥꯝ ꯑꯃ ꯍꯧꯖꯤꯛ MLA ꯃꯟꯇ꯭ꯔꯤ ꯃꯃꯤꯡ ꯇꯥꯈꯤꯗꯕ, ꯈꯕꯔꯗ ꯊꯣꯛꯈꯤꯗꯕ, ꯅꯍꯥꯟꯋꯥꯏ ꯌꯥꯝ ꯊꯣꯛꯑꯝꯕ ꯃꯌꯥꯝꯁꯦ ꯍꯧꯖꯤꯛ ꯈꯕꯔꯗ ꯊꯣꯛꯈꯤꯗꯕ ꯃꯌꯥꯝ ꯑꯃ ꯎꯔꯦ꯫ ꯀꯅꯥ ꯀꯅꯥꯅꯣꯁꯨ ꯃꯌꯥꯝ ꯈꯪꯉꯝꯃꯅꯤ꯫ ꯑꯗꯨꯅ ꯁꯤꯒꯨꯝꯕ ꯑꯋꯥꯕ ꯊꯦꯡꯅꯕ ꯃꯌꯥꯝꯁꯤꯗꯗꯤ ꯑꯗꯨꯅ ꯃꯣꯏꯅ ꯂꯥꯛꯁꯨ ꯑꯩꯈꯣꯏꯒꯤ ꯑꯦꯛꯁꯄꯦꯟꯗꯤꯆꯔ ꯇꯧꯖꯔꯒꯁꯨ ꯍꯧꯖꯤꯛ ꯄ꯭ꯔꯖꯥꯁꯤꯡꯗ ꯀꯥꯟꯅꯕ ꯄꯤꯕ ꯉꯝꯗ꯭ꯔꯤ, ꯄꯤꯕ ꯍꯧꯗ꯭ꯔꯤ꯫ ꯑꯗꯣ ꯉꯔꯥꯡꯗꯒꯤ ꯄꯤꯕ ꯍꯧꯔꯦꯗꯤ ꯍꯥꯏ꯫ ꯑꯗꯨꯅ ꯃꯅꯤꯄꯨꯔꯒꯤ ꯐꯤꯕꯝꯁꯦ ꯀꯃꯥꯏꯅ ꯂꯥꯛꯀꯗꯒꯦ, ꯀꯔꯤ ꯐꯤꯕꯝꯗ ꯂꯥꯛꯀꯅꯤ, ꯑꯗꯨꯗꯤ ꯑꯩꯈꯣꯏ ꯖꯨꯟ 5 ꯐꯥꯎꯕꯗꯗꯤ ꯀꯔꯤꯒꯨꯝꯕ ꯃꯐꯝ ꯈꯔꯗꯤ ꯈꯪꯒꯅꯤ ꯍꯥꯏꯕꯒꯤ ꯃꯌꯥꯝ ꯖꯨꯟ 5 ꯐꯥꯎꯅꯤ ꯇꯔꯥꯝꯅ ꯉꯥꯏꯅꯔꯤꯁꯦ꯫ ꯑꯗꯨꯅ ꯌꯦꯡꯁꯤ ꯑꯗꯨꯐꯥꯎꯇꯪ꯫ ꯑꯗꯨꯅ ꯉꯁꯤꯒꯤꯗꯤ ꯑꯗꯣꯝ ꯑꯦꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯊꯝꯖꯔꯤ꯫ ꯄꯦꯟꯕꯤꯔꯁꯤ꯫ up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.